Welcome back, guys. Welcome to Mr. Time Traveler. This is Mr. Davidson from Mr. Time Traveler once again. Welcome back to another video. ꯉꯁꯤꯒꯤ ꯚꯤꯗꯤꯑꯣꯁꯤꯁꯨ ꯑꯟꯕꯣꯛꯁꯤꯡꯒꯤ ꯚꯤꯗꯤꯑꯣꯅꯤ꯫ ꯉꯁꯤꯒꯤ ꯑꯟꯕꯣꯛꯁꯤꯡꯁꯦ ꯉꯁꯤ ꯂꯣꯟꯆ ꯇꯧꯕ ꯃꯌꯥꯝꯒꯤ ꯃꯃꯥꯡꯗ ꯂꯩꯖꯔꯦ, the new iPhone 13꯫ Actually, iPhone 13 Pro Maxꯀꯤꯁꯨ ꯇꯧꯒꯗꯕꯅꯦ, ꯕꯠ ꯃꯣꯏ ꯈꯤꯇꯪ ꯗꯤꯂꯦ ꯂꯩꯈ꯭ꯔꯦ ꯀꯝꯄꯅꯤ ꯁꯥꯏꯠꯇꯒꯤ꯫ ꯕ꯭ꯂꯦꯗꯄꯨꯗꯤ ꯂꯧꯊꯣꯔꯦ, ꯕꯠ ꯐꯥꯏꯅꯦꯜꯂꯤ ꯕ꯭ꯂꯦꯗꯁꯤꯗꯤ ꯉꯁꯤꯒꯤ ꯑꯣꯏꯅꯗꯤ ꯁꯤꯖꯤꯟꯅꯔꯔꯣꯏ, ꯕꯤꯀꯣꯁ ꯑꯦꯄꯜꯅ ꯌꯥꯝ ꯏꯀꯣ ꯐ꯭ꯔꯦꯟꯂꯤ ꯑꯣꯏꯕ ꯋꯦꯗ ꯑꯦꯄꯜꯒꯤ ꯃꯣꯏ ꯁꯥꯏꯠꯇꯒꯤ ꯍꯟꯗꯛꯇꯤ ꯅꯣ ꯄ꯭ꯂꯥꯁꯇꯤꯛ ꯄꯦꯀꯦꯖꯤꯡ ꯌꯥꯎꯗ꯭ꯔꯦ, ꯖꯁ ꯄꯦꯄꯔꯅ ꯑꯣꯏꯕ ꯌꯥꯝ ꯏꯀꯣ ꯐ꯭ꯔꯦꯟꯂꯤ ꯑꯣꯏꯕ ꯃꯑꯣꯡꯗ ꯄꯨꯊꯣꯔꯛꯑꯦ꯫ The all new iPhone 13 is here. ꯉꯁꯤꯒꯤ ꯗꯦꯠ 24 ꯃꯣꯏꯒꯤ ꯂꯣꯟꯆ ꯗꯦꯠꯅꯤ꯫ ꯁꯣ ꯌꯦꯡꯉꯁꯤ ꯃꯌꯥꯝ ꯃꯅꯨꯡꯗ ꯀꯔꯤ ꯀꯔꯤ ꯌꯥꯎꯕꯒꯦ ꯍꯥꯏꯕꯗꯣ꯫ ꯁꯤꯒꯤ ꯁꯦꯒꯥꯏꯕꯒꯤ ꯃꯈꯣꯟꯁꯤꯅ ꯌꯥꯝ ꯁꯦꯇꯤꯁꯐꯥꯏꯠ ꯑꯣꯏꯔꯤꯁꯦ, ꯍꯤꯠ ꯑꯅ ꯂꯥꯎꯕ ꯃꯈꯣꯟꯁꯦ꯫ ꯁꯣ ꯍꯟꯗꯛꯇꯤ ꯁꯨꯃꯥꯏꯅ ꯂꯥꯛꯑꯦ꯫ ꯖꯁ ꯁꯤꯅꯁꯨ ꯐꯔꯦ꯫ ꯃꯃꯥꯡꯒꯤꯗꯣ ꯑꯥꯏꯐꯣꯟ 12 ꯑꯗꯨꯒ 12 ꯄ꯭ꯔꯣ ꯃꯦꯛꯁꯁꯤꯡꯗ ꯌꯥꯝꯅ ꯃꯣꯏꯒꯤ ꯕꯣꯛꯁꯁꯤꯡꯗꯣ ꯄꯥꯏꯔꯦꯇꯦꯠ ꯑꯣꯏꯕ ꯀꯩꯅꯣ ꯊꯣꯛꯈꯤ, ꯃꯔꯝꯗꯤ ꯃꯣꯏ ꯄ꯭ꯂꯥꯁꯇꯤꯛ ꯀꯣꯚꯔꯤꯡ ꯂꯥꯛꯄꯅꯤꯅ꯫ ꯑꯗꯣ ꯍꯧꯖꯤꯛꯀꯤꯗꯨꯅ ꯌꯥꯝ ꯖꯦꯅ꯭ꯌꯨꯟꯂꯤ ꯄꯣꯠ ꯂꯥꯛꯑꯦ꯫ ꯑꯗꯨꯅ ꯐꯦꯛ ꯑꯗꯨꯒ ꯑꯣꯜꯔꯦꯗꯤ ꯀꯩꯅꯣ ꯂꯩꯕ ꯃꯇꯝꯗ ꯔꯤꯛꯁ ꯂꯩꯇ꯭ꯔꯦ, ꯌꯥꯝ ꯔꯤꯛꯁ ꯐ꯭ꯔꯤꯗ ꯁꯤꯜꯂꯦ꯫ ꯌꯦꯡꯉꯁꯤ ꯃꯌꯥꯝ꯫ Whoa, holy moly, here it is, the all new iPhone 13 2021 in pink. ꯁꯤꯅ ꯌꯨꯅꯤꯛ ꯀꯂꯔꯅꯦ, ꯍꯟꯗꯛꯀꯤ ꯃꯣꯏꯒꯤ ꯑꯣꯐꯤꯁꯤꯌꯦꯜ ꯌꯨꯅꯤꯛ ꯀꯂꯔꯅꯦ꯫ ꯑꯗꯨꯅ ꯁꯤ ꯑꯣꯏꯅ ꯂꯧꯕꯅꯦ꯫ ꯃꯆꯨꯁꯤꯗꯤ ꯐꯖꯔꯦ꯫ ꯑꯗꯨꯒ ꯃꯃꯥꯡꯒꯤꯗꯤ ꯑꯥꯏꯐꯣꯟ 12ꯀꯤ ꯇꯥꯏꯞꯇ ꯃꯣꯏ ꯑꯗꯨꯝ ꯍꯥꯟꯅꯒꯤ ꯇꯥꯏꯞꯇ ꯆꯦꯔꯪ ꯅꯞꯄ ꯂꯥꯛꯑꯦ, but this is very unique. ꯌꯥꯝ ꯊꯤꯅ ꯁꯤꯜꯛ ꯑꯣꯏ ꯗꯤꯖꯥꯏꯟꯁꯦ꯫ ꯂꯣꯏꯔꯦ, ꯍꯥꯏ ꯀꯥꯟꯅꯗ꯭ꯔꯦ꯫ ꯑꯦꯡꯒꯜ ꯈꯨꯗꯤꯡꯃꯛꯇ ꯌꯥꯝ ꯊꯤ ꯐꯖꯔꯦ꯫ ꯑꯗꯨꯒ ꯁꯤꯒꯤ 13 ꯁꯦꯔꯤꯁꯁꯤꯅ ꯃꯤ ꯈꯤꯇꯪ ꯈꯨꯠ ꯄꯤꯛꯄ ꯃꯣꯏꯒꯤ ꯁꯥꯏꯖꯅꯤ꯫ ꯑꯗꯨ ꯄ꯭ꯔꯣ ꯃꯦꯛꯁꯁꯨ ꯊꯨꯅ ꯑꯗꯨꯝ ꯑꯟꯕꯣꯛꯁ ꯇꯧꯔꯅꯤ꯫ ꯁꯤ ꯁꯥꯏꯠꯇ ꯊꯝꯒꯦ꯫ ꯕꯣꯛꯁꯇ ꯀꯩ ꯌꯧꯔꯛꯀꯦ ꯍꯥꯏꯕꯗꯨ ꯌꯦꯡꯁꯤ꯫ ꯑꯣꯀꯦ, ꯑꯦꯁ ꯌꯨꯖꯨꯋꯦꯜ ꯁꯦꯝ꯫ ꯃꯣꯏꯒꯤ ꯁꯤꯝ ꯏꯟꯖꯦꯛꯇꯔ ꯄꯤꯟ ꯂꯩꯔꯦ, ꯁꯝ ꯄꯦꯄꯔ ꯋꯥꯔꯛ, ꯐꯥꯏꯅꯦꯜꯂꯤ ꯃꯌꯥꯝꯒꯤ ꯑꯦꯄꯜ ꯁ꯭ꯇꯤꯀꯔ, ꯑꯦꯄꯜꯒꯤ ꯁꯥꯏꯠꯇꯒꯤ ꯁꯤꯃ ꯂꯩꯔꯦ꯫ ꯀꯦꯕꯜ ꯍꯥꯞꯄꯦ, ꯑꯗꯨꯒ ꯑꯦꯗꯥꯞꯇꯔ ꯌꯥꯎꯗꯦ꯫ I hope everyone knows from 12 series, adapter ꯌꯥꯎꯗꯦ, ꯏꯌꯔꯐꯣꯟ ꯌꯥꯎꯗꯦ, just the box. ꯑꯗꯣ ꯇꯣꯉꯥꯟꯅꯗꯤ ꯌꯣꯜꯂꯤꯀꯣ ꯑꯦꯗꯥꯞꯇꯔꯗꯣ, sold separately. So this is the Lightning cable, Lightning cable from Type C. ꯑꯅꯧꯕꯒꯤꯅꯦ, ꯐꯥꯁ ꯆꯥꯔꯖꯤꯡ ꯑꯣꯏꯕꯅꯤꯅ ꯇꯥꯏꯞ Cꯗꯒꯤ ꯂꯥꯏꯠꯅꯤꯡ ꯀꯦꯕꯜ ꯑꯣꯏꯗꯣꯏꯅꯦ꯫ ꯁꯤꯅ ꯐꯥꯁ ꯆꯥꯔꯖꯤꯡ ꯀꯦꯕꯜꯅꯤ꯫ ꯁꯤ ꯂꯩꯔꯦ, ꯉꯁꯥꯏꯒꯤ ꯁꯤꯝ ꯏꯖꯦꯛꯇꯔ ꯂꯩꯔꯦ꯫ ꯑꯗꯨꯒ ꯃꯥ ꯃꯁꯥꯒꯤ ꯐꯣꯟꯁꯤꯗ ꯂꯩꯔꯦ꯫ ꯐꯣꯟꯁꯤꯒꯤ ꯁ꯭ꯄꯦꯛꯇ ꯈꯤꯇꯪ ꯍꯥꯏꯖꯔꯛꯀꯦ꯫ ꯑꯗꯨꯝ ꯑꯣꯜꯔꯦꯗꯤ ꯃꯣꯏ 12 12ꯅꯦ, 12 12 ꯃꯦꯒꯥꯄꯤꯛꯁꯦꯜ ꯉꯥꯛꯇꯅꯦ꯫ ꯑꯗꯨꯒ ꯐꯣꯟꯁꯤꯁꯨ ꯁꯨꯝ ꯑꯦꯄꯜꯒꯤ ꯁꯥꯏꯠꯇꯒꯤꯗꯤ ꯃꯣꯏ 12ꯇꯒꯤ ꯍꯦꯟꯅ ꯁꯥꯗꯦ, ꯃꯔꯝꯗꯤ ꯑꯩꯈꯣꯏꯅ ꯈ꯭ꯋꯥꯏꯗꯒꯤ ꯔꯤꯀꯃꯦꯟꯗꯦꯠ ꯇꯧꯔꯤꯁꯦ 12 ꯃꯦꯒꯥꯄꯤꯛꯁꯦꯜꯁꯨ ꯑꯗꯨꯝ ꯌꯥꯔꯦꯅ ꯈꯜꯂꯦ꯫ ꯑꯗꯨ ꯁꯤꯅ ꯅꯣꯔꯃꯦꯜ ꯋꯥꯏꯠ ꯂꯦꯟꯁꯅꯤ, ꯁꯤꯅ ꯑꯜꯇ꯭ꯔꯥ ꯋꯥꯏꯠꯅꯤ꯫ ꯑꯗꯨꯒ ꯑꯜꯇ꯭ꯔꯥ ꯋꯥꯏꯠ ꯂꯦꯟꯁꯁꯤꯗ ꯍꯟꯗꯛꯅ ꯀꯩ ꯌꯥꯎꯔꯛꯀꯦꯗ, ꯃꯥꯏꯀ꯭ꯔꯣ ꯂꯦꯟꯁ ꯀꯥꯞꯄ ꯌꯥꯕꯒꯤ ꯑꯃ ꯌꯥꯎꯔꯦ꯫ ꯃꯥꯏꯀ꯭ꯔꯣ ꯂꯦꯟꯁ ꯀꯥꯞꯄꯒ ꯁꯤꯅ ꯍꯥꯏꯕꯗꯤ ꯌꯥꯝ ꯅꯛꯅ ꯃꯥꯏꯀ꯭ꯔꯣ ꯂꯦꯟꯁ ꯑꯣꯏꯅ ꯀꯥꯞꯄ ꯁꯤꯖꯤꯟꯅꯕꯁꯨ ꯂꯣꯏ ꯌꯥꯔꯦ꯫ ꯑꯗꯨꯒ ꯁꯤꯅ ꯅꯣꯔꯃꯦꯂꯤ ꯇꯦꯂꯤꯐꯣꯇꯣꯒꯤ ꯇꯥꯏꯞ ꯁꯤꯖꯤꯟꯅꯗꯣꯏꯅꯤ, but actually this is not telephoto, ꯁꯤꯁꯨ ꯋꯥꯏꯠꯅꯤ, ꯃꯁꯤꯅ ꯑꯜꯇ꯭ꯔꯥ ꯋꯥꯏꯠ꯫ ꯑꯗꯨꯒ ꯆꯞ ꯃꯥꯟꯅꯩ, ꯂꯥꯏꯠꯅꯤꯡ ꯖꯦꯛꯁꯤꯗ ꯂꯩꯔꯦ, ꯃꯥꯒꯤ ꯁ꯭ꯇꯦꯔꯤꯑꯣꯁꯦ ꯂꯩꯔꯦ, ꯁꯤꯁꯨ ꯗ꯭ꯋꯦꯜ ꯁ꯭ꯇꯦꯔꯤꯑꯣꯅꯤ꯫ ꯁꯤ ꯁꯦꯠ ꯇꯧꯖꯔꯒꯦ꯫ ꯁꯤ ꯂꯧꯊꯣꯛꯑꯦ꯫ ꯑꯗꯨꯒ ꯁꯤ ꯃꯊꯛꯇ ꯂꯩꯁꯦ, ꯁꯤꯁꯨ ꯃꯥꯒꯤ, ꯑꯗꯣ ꯅꯣꯠꯁꯦ ꯍꯟꯗꯛꯁꯨ ꯈꯤꯇꯪ ꯄꯤꯛꯄꯅꯦ꯫ ꯅꯣꯠꯁꯦ ꯑꯩ ꯃꯊꯪꯒꯤ ꯚꯤꯗꯤꯑꯣꯗꯗꯤ ꯀꯝꯄꯦꯌꯔ ꯇꯧꯔꯛꯀꯦ꯫ ꯅꯣꯠꯁꯦ ꯈꯤꯇꯪ ꯁꯤꯅ ꯄꯤꯛꯁꯜꯂꯦ, ꯅꯣꯠꯁꯀꯤ 20% ꯈꯤꯇꯪ ꯂꯦꯁ ꯑꯣꯏꯔꯦꯕꯅꯦ ꯅꯣꯠꯁꯦ꯫ ꯑꯗꯨꯒ ꯋꯥꯟꯁ ꯑꯒꯦꯟ ꯂꯥꯏꯠꯅꯤꯡ ꯑꯦꯗꯥꯞꯇꯔ ꯂꯩꯔꯦ, ꯁ꯭ꯇꯦꯔꯤꯑꯣ ꯁ꯭ꯄꯤꯀꯔꯅꯤ ꯁꯤꯗꯁꯨ, ꯗ꯭ꯋꯦꯜ ꯕ꯭ꯂꯥꯁꯇꯔ꯫ ꯆꯞ ꯃꯥꯟꯅꯅ ꯑꯗꯨꯝ ꯑꯦꯄꯜꯒꯤ ꯍꯥꯟꯅꯒꯤ ꯇꯥꯏꯞꯇ ꯂꯦꯐ ꯁꯥꯏꯠꯇ ꯚꯣꯂꯨꯝ ꯑꯞ ꯗꯥꯎꯟ, ꯑꯗꯨꯒ ꯔꯤꯡꯒꯔ, ꯁꯥꯏꯂꯦꯟꯒꯤ ꯔꯤꯡꯒꯔ ꯂꯩꯔꯦ꯫ ꯁꯣꯝꯗꯅ ꯂꯣꯛ ꯕꯇꯟ꯫ ꯑꯗꯨꯒ ꯃꯥꯒꯤ ꯈ꯭ꯋꯥꯏ ꯅꯧꯔꯤꯁꯦ, ꯍꯟꯗꯛꯀꯤ ꯑꯅꯧꯕꯁꯤꯗ ꯌꯥꯎꯔꯛꯏꯁꯦ ꯀꯩꯅꯣꯅꯤ, A15 bionic ꯆꯤꯞ꯫ ꯃꯁꯥꯒꯤ A15 ꯑꯣꯏꯔꯛꯑꯅꯤ, ꯕꯥꯏꯑꯣꯅꯤꯛ ꯄ꯭ꯔꯣꯁꯦꯁꯔ ꯊꯨꯒꯠꯂꯛꯑꯅꯤ꯫ ꯑꯗꯨꯒ ꯃꯥꯒꯤ ꯁꯤꯒꯤ ꯗꯤꯁꯄ꯭ꯂꯦꯒꯤ ꯁꯥꯏꯖꯁꯦ 15.4 ꯁꯦꯟꯇꯤꯃꯤꯇꯔꯅꯤ꯫ ꯁꯤꯒꯤ ꯄ꯭ꯔꯣꯄꯔ ꯀꯩꯅꯣꯒꯤ ꯑꯣꯏꯅ, ꯍꯦꯂꯣ ꯊꯥꯔꯦ, ꯑꯣꯟ ꯇꯧꯕꯒꯤ꯫ ꯁꯤꯒꯤ 13ꯒꯤ ꯑꯣꯏꯅ 15.4 ꯁꯦꯟꯇꯤꯃꯤꯇꯔꯅꯤ꯫ ꯑꯗꯨꯒ 5G ꯀꯦꯄꯦꯕꯜꯅꯤ꯫ A15 bionic ꯆꯤꯞ ꯂꯩꯖꯔꯦ꯫ ꯑꯗꯣ ꯃꯣꯏꯅ ꯁꯤꯒꯤ ꯀꯦꯃꯦꯔꯥꯒꯤ ꯃꯣꯗ꯭ꯌꯨꯜꯁꯦ ꯃꯣꯏꯅ ꯑꯦꯗꯚꯥꯟꯁ ꯗ꯭ꯋꯦꯜ ꯀꯦꯃꯦꯔꯥꯅ ꯀꯧꯏ, ꯑꯦꯄꯜꯒꯤ ꯁꯥꯏꯠꯇꯒꯤ꯫ ꯑꯗꯨꯒ ꯃꯥꯒꯤ ꯕꯦꯇ꯭ꯔꯤ, ꯃꯁꯥꯒꯤ ꯕꯦꯇ꯭ꯔꯤ ꯀꯩꯅꯣ ꯂꯥꯛꯑꯦ, ꯀꯦꯄꯥꯁꯤꯇꯤ ꯈꯔ ꯆꯥꯎꯈꯠꯂꯦ ꯍꯟꯗꯛꯅ꯫ 19 ꯑꯋꯥꯔ ꯃꯣꯏꯅ ꯚꯤꯗꯤꯑꯣ ꯄ꯭ꯂꯦꯕꯦꯛꯃꯨꯛ ꯆꯠꯂꯦ ꯍꯥꯏ꯫ ꯑꯗꯨꯒ ꯃꯁꯥꯒꯤ ꯁꯤ ꯑꯥꯏꯐꯣꯟ 13 ꯁꯦꯔꯤꯁꯅ ꯑꯣꯕꯤꯌꯁꯂꯤ ꯃꯦꯒꯁꯦꯐ ꯑꯦꯛꯁꯦꯁꯔꯤꯁꯀꯤꯗꯤ ꯂꯣꯏ ꯁꯞꯄꯣꯔꯠ ꯇꯧꯔꯦ, ꯆꯥꯔꯖꯤꯡꯕꯨ ꯑꯣꯏꯒꯦꯔꯥ, ꯀꯦꯁꯄꯨ ꯑꯣꯏꯒꯦꯔꯥ꯫ ꯑꯗꯣ ꯌꯥꯝ ꯒꯦꯝ ꯁꯥꯟꯅꯕ ꯈꯣꯠꯄꯒꯤꯁꯨ A15ꯅ ꯅꯨꯡꯉꯥꯏꯔꯅꯤ꯫ ꯁꯥꯏꯖꯁꯤꯕꯨꯗꯤ ꯒꯦꯃꯔꯁꯤꯡꯅꯕꯨꯗꯤ ꯀꯩꯅꯣ ꯄꯥꯝꯕꯤꯔꯝꯒꯅꯤ, ꯑꯩꯈꯣꯏꯒꯤ ꯄ꯭ꯔꯣ ꯃꯦꯛꯁꯀꯨꯝꯕꯒꯤ ꯁꯥꯏꯖ꯫ ꯑꯗꯣ ꯁꯤꯁꯨ ꯑꯗꯨꯝ ꯌꯥꯝꯅ ꯄꯋꯥꯔꯐꯨꯜ ꯑꯣꯏꯕ ꯗꯤꯚꯥꯏꯁꯅꯤ, ꯌꯦꯡꯕꯗ ꯄꯤꯛꯆꯕꯒꯤ ꯋꯥꯅꯤ꯫ ꯑꯗꯨꯒ ꯃꯥꯒꯤ ꯀꯩ ꯍꯥꯏꯅꯤ, ꯃꯥꯔꯀꯦꯠꯇ ꯃꯤꯅ ꯑꯗꯨꯝ ꯑꯦꯄꯜꯁꯤꯗꯤ ꯑꯅꯗꯔ ꯂꯦꯚꯦꯜꯅꯤ, ꯃꯣꯏꯗ ꯀꯝꯄꯦꯔꯤꯖꯟꯁꯤ ꯈꯤꯇꯪ ꯇꯣꯉꯥꯜꯂꯤ꯫ ꯑꯦꯟꯗ꯭ꯔꯣꯏꯗꯁꯤꯡꯒꯤꯁꯨ, ꯑꯦꯟꯗ꯭ꯔꯣꯏꯗꯀꯤ ꯐꯣꯟꯁꯨ ꯅꯨꯡꯉꯥꯏ ꯅꯨꯡꯉꯥꯏꯕ ꯌꯥꯝ ꯂꯩ, but Apple is different. ꯑꯗꯣ ꯑꯩ ꯉꯁꯤꯒꯤ ꯚꯤꯗꯤꯑꯣꯁꯤꯗ ꯃꯌꯥꯝ ꯄ꯭ꯔꯣ ꯃꯦꯛꯁꯁꯨ ꯇꯧꯅꯤꯡꯕꯅꯤ, ꯑꯗꯨꯒ ꯑꯩ ꯄ꯭ꯔꯣ ꯃꯦꯛꯁꯀꯤ ꯃꯇꯥꯡꯗꯁꯨ ꯍꯥꯏꯅꯤꯡꯕꯅꯤ, ꯁꯤꯖꯤꯟꯅꯕꯗ ꯀꯃꯥꯏ ꯀꯃꯥꯏꯅ ꯂꯩ, ꯀꯃꯥꯏ ꯀꯃꯥꯏꯅ ꯅꯨꯡꯉꯥꯏ ꯍꯥꯏꯕꯗꯣ꯫ ꯑꯗꯣ ꯉꯁꯤꯒꯤ ꯑꯣꯏꯅꯗꯤ ꯇꯧꯕ ꯐꯪꯗ꯭ꯔꯦ꯫ ꯑꯗꯣ ꯍꯧꯖꯤꯛꯀꯤ ꯑꯣꯏꯅꯗꯤ ꯁꯤ ꯑꯦꯛꯇꯤꯚꯦꯁꯟ ꯇꯧꯔꯒ ꯁꯤꯒꯤ ꯃꯈꯥ ꯇꯥꯕ 13ꯅ ꯅꯝꯃꯛꯄ ꯚꯤꯗꯤꯑꯣ, ꯃꯥꯅ ꯀꯃꯥꯏ ꯀꯃꯥꯏꯅ ꯅꯝꯃꯤ, ꯃꯌꯦꯛ ꯀꯌꯥꯝ ꯁꯦꯡꯉꯤ, ꯃꯥꯒꯤ ꯄ꯭ꯔꯣꯁ ꯑꯦꯟ ꯀꯣꯟꯁ ꯑꯗꯨ ꯃꯌꯥꯝꯁꯨ ꯍꯥꯏꯖꯔꯛꯀꯦ꯫ ꯑꯗꯨꯒ ꯅꯦꯛꯁꯀꯤ ꯚꯤꯗꯤꯑꯣꯗ ꯉꯁꯤ 24ꯅꯤ, 25th or 6thꯇ ꯏꯟꯗꯤꯌꯥꯒꯤ ꯗꯤꯂꯦꯠ ꯑꯣꯏꯖꯔꯒꯁꯨ ꯑꯩꯈꯣꯏꯗ ꯄ꯭ꯔꯣ ꯃꯦꯛꯁ ꯌꯧꯔꯛꯑꯅꯤ꯫ ꯄ꯭ꯔꯣ ꯃꯦꯛꯁ ꯍꯦꯛ ꯌꯧꯔꯛꯄꯒ ꯄ꯭ꯔꯣ ꯃꯦꯛꯁꯀꯤ ꯑꯃꯨꯛ ꯑꯟꯕꯣꯛꯁꯤꯡ ꯇꯧꯖꯔꯛꯀꯦ꯫ ꯉꯁꯤꯒꯤꯗꯤ ꯚꯤꯗꯤꯑꯣꯁꯤ ꯃꯇꯥꯡꯁꯤꯗ ꯂꯣꯏꯁꯤꯟꯖꯔꯒꯦ꯫ ꯑꯗꯨꯒ ꯂꯥꯏꯛ ꯇꯧꯗ꯭ꯔꯤꯕ, ꯁꯕꯁꯀ꯭ꯔꯥꯏꯕ ꯇꯧꯗ꯭ꯔꯤꯕ ꯃꯌꯥꯝ, ꯆꯦꯅꯦꯜꯁꯤꯗ ꯑꯅꯧꯕ ꯌꯥꯎꯕ ꯚꯤꯌꯨꯋꯔꯁꯤꯡ ꯂꯥꯏꯛ, ꯁꯕꯁꯀ꯭ꯔꯥꯏꯕ ꯇꯧꯁꯤꯟꯕꯤꯔꯝꯃꯣ, ꯑꯗꯨꯒ ꯕꯦꯜ ꯕꯇꯟꯁꯨ ꯅꯝꯕꯤꯔꯝꯃꯣ꯫ ꯃꯊꯪ ꯅꯣꯇꯤꯐꯤꯀꯦꯁꯟ 13 ꯄ꯭ꯔꯣ ꯃꯦꯛꯁ ꯉꯥꯏꯗꯨꯅ ꯂꯩꯕꯤꯌꯨ꯫ 13 ꯄ꯭ꯔꯣ ꯃꯦꯛꯁ ꯍꯦꯛ ꯂꯥꯛꯄꯒ ꯃꯌꯥꯝꯅ ꯚꯤꯗꯤꯑꯣꯗꯣ ꯉꯥꯏꯔ ꯂꯩꯕꯤꯔꯣ, ꯅꯣꯇꯤꯐꯤꯀꯦꯁꯟ ꯂꯥꯛꯅꯕ ꯔꯤꯡ ꯕꯦꯜꯗꯣ ꯅꯝꯕꯤꯔꯣ꯫ Thank you so much everyone for joining. Once again, this is Mr. Davidson from Mr. Time Traveler. ꯉꯁꯤꯒꯤ ꯑꯟꯕꯣꯛꯁꯤꯡ ꯑꯥꯏꯐꯣꯟ 13 ꯂꯣꯟꯆ ꯗꯦꯠꯅꯤ꯫ ꯃꯌꯥꯝꯒꯤꯗꯃꯛꯇ ꯁꯦꯝꯃꯛꯄ ꯚꯤꯗꯤꯑꯣꯅꯤ, ꯃꯌꯥꯝ ꯅꯨꯡꯉꯥꯏꯒꯅꯤ ꯈꯜꯂꯦ꯫ So let's wait for the 13 Pro Max. See you in next video. Bye bye, guys.